ꯅꯦꯁꯅꯦꯜ ꯂꯤꯒꯦꯜ ꯁꯔꯚꯤꯁꯦꯁ ꯑꯣꯊꯣꯔꯤꯇꯤꯒꯤ ꯃꯈꯥꯗ ꯏꯟꯗꯤꯌꯥ ꯄꯨꯝꯕꯒꯤ ꯑꯣꯏꯅ ꯄꯥꯏꯈꯠꯂꯛꯂꯤꯕ ASHA Support, Awareness, Support, Help and Action Standard Operating Procedures Towards Eliminating Child Marriage 2025ꯀꯤ ꯃꯅꯨꯡ ꯆꯟꯕ 100 Days Intensive Awareness Campaign for Free Bharat ꯍꯥꯏꯕ ꯊꯧꯔꯝꯒꯤ ꯃꯅꯨꯡ ꯆꯟꯅ ꯑꯦꯋꯥꯔꯅꯦꯁ ꯄ꯭ꯔꯣꯒ꯭ꯔꯥꯝ ꯄꯥꯡꯊꯣꯛꯈ꯭ꯔꯦ꯫ ꯃꯅꯤꯄꯨꯔ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯒꯤ ꯃꯤꯠꯌꯦꯡ ꯃꯈꯥꯗ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯕꯤꯁꯅꯨꯄꯨꯔ ꯑꯃꯗꯤ ꯂꯤꯒꯦꯜ ꯑꯦꯗ ꯀ꯭ꯂꯤꯅꯤꯛ ꯊꯥꯡꯒ ꯀꯔꯥꯡꯒ ꯁ꯭ꯄꯦꯁꯤꯌꯦꯜ ꯂꯤꯒꯦꯜ ꯁꯔꯚꯤꯁꯦꯁ ꯀꯦꯝꯞ ꯇꯛꯃꯨ ꯋꯥꯇꯔ ꯁ꯭ꯄꯣꯔꯠꯁ ꯀꯝꯄ꯭ꯂꯦꯛꯁ, ꯂꯥꯏꯁꯣꯏ ꯃꯣꯏꯔꯥꯡ ꯈꯨꯅꯧ, ꯃꯣꯏꯔꯥꯡ, ꯉꯥꯛꯄꯤꯒꯅꯤ, ꯈꯣꯡꯅꯥꯡ ꯃꯈꯣꯡ, ꯃꯣꯏꯔꯥꯡ ꯈꯨꯅꯧ, ꯃꯌꯥꯏ ꯂꯩꯀꯥꯏ ꯔꯤꯂꯤꯐ ꯀꯦꯝꯞꯁꯤꯡꯗ ꯈꯨꯠꯁꯝꯅꯗꯨꯅ Prevention of Drug Abuse and Alcoholism Among Youths, Prevention of Child Marriage and POCSO, Prevention of Crime Against Women and Victim Compensation ꯍꯥꯏꯕ ꯇꯣꯄꯤꯛꯁꯤꯡ ꯑꯁꯤꯗ ꯃꯊꯪ ꯃꯅꯥꯎ ꯅꯥꯏꯅ ꯄ꯭ꯔꯣꯒ꯭ꯔꯥꯝꯁꯤꯡ ꯄꯥꯡꯊꯣꯛꯈꯤ꯫ ꯊꯧꯔꯝ ꯑꯗꯨꯗ ꯔꯤꯁꯣꯔꯁ ꯄꯔꯁꯟ ꯑꯣꯏꯅ ꯑꯦꯗꯚꯣꯀꯦꯠ ꯏꯔꯦꯡꯕꯝ ꯊꯝꯕꯧ ꯕꯤꯁꯅꯨꯄꯨꯔꯅ ꯃꯔꯤꯛ ꯆꯨꯝꯂꯕ ꯋꯥꯐꯝ ꯀꯌꯥ ꯊꯝꯈꯤ ꯑꯃꯗꯤ ꯇꯛꯃꯨ ꯋꯥꯇꯔ ꯁ꯭ꯄꯣꯔꯠꯁ ꯀꯝꯄ꯭ꯂꯦꯛꯁ ꯂꯥꯏꯁꯣꯏ ꯔꯤꯂꯤꯐ ꯀꯦꯝꯞꯇ ꯂꯩꯔꯤꯕ ꯑꯉꯥꯡꯁꯤꯡ, ꯅꯨꯄꯤꯃꯆꯥ, ꯅꯨꯄꯥꯃꯆꯥꯁꯤꯡ ꯑꯃꯗꯤ ꯃꯧꯁꯤꯡꯗ ꯆꯍꯤ 3 ꯂꯥꯟꯖꯦꯟꯅꯗꯨꯅ ꯂꯩꯔꯤꯕ ꯑꯉꯥꯡ ꯑꯁꯤꯗ ꯉꯥꯏꯍꯥꯛꯇ ꯑꯣꯏꯔꯕꯁꯨ ꯋꯥꯈꯜ ꯄꯣꯊꯥꯅꯕ ꯑꯃꯗꯤ ꯑꯦꯟꯇꯔꯇꯦꯟꯃꯦꯟ ꯑꯣꯏꯅ ꯌꯥꯎꯁꯪꯒ ꯃꯔꯤ ꯂꯩꯅꯅ ꯁ꯭ꯄꯣꯔꯠꯁꯨ ꯄꯥꯡꯊꯣꯛꯈꯤ꯫ ꯂꯣꯏꯅꯅ ꯃꯀꯣꯛ ꯃꯊꯪ ꯇꯥꯔꯕꯁꯤꯡꯗ ꯄ꯭ꯔꯥꯏꯖꯁꯨ ꯌꯦꯟꯊꯣꯛꯈꯤ꯫ ꯃꯣꯏꯅ ꯇꯧꯕꯤꯒꯗꯕ ꯄꯣꯠꯇꯣ, ꯅꯣꯂꯦꯖꯇꯣ ꯏꯃꯥꯁꯤꯡꯁꯤꯁꯨ, ꯃꯃꯥ ꯑꯣꯏꯕꯤꯁꯤꯡꯁꯨ ꯒ꯭ꯌꯥꯟ ꯇꯥꯕ ꯑꯃꯗꯤ ꯆꯪꯉꯦ꯫ ꯑꯗꯨ ꯆꯞ ꯃꯥꯟꯅꯩꯌꯦꯅ ꯈꯜꯂꯦ꯫ ꯍꯥꯏꯕꯗꯤ ꯗ꯭ꯔꯒ ꯑꯦꯕ꯭ꯌꯨꯁ ꯍꯥꯏꯕꯁꯤ ꯀꯔꯤꯅꯣ ꯍꯥꯏꯕꯗ ꯑꯩ ꯁꯤꯒꯤ ꯃꯤꯅꯤꯡ ꯍꯥꯏꯖꯒꯦ꯫ ꯍꯥꯏꯕꯗꯤ ꯗ꯭ꯔꯒꯁꯦ ꯁꯤꯖꯤꯟꯅꯕ, ꯂꯥꯟꯅ ꯁꯤꯖꯤꯟꯅꯕ, ꯗ꯭ꯔꯒ ꯁꯤꯖꯤꯟꯅꯕꯁꯤꯗ ꯀꯃꯥꯏꯅ ꯇꯧꯒꯦ ꯍꯥꯏꯕꯗ, ꯗ꯭ꯔꯒ ꯍꯥꯏꯕꯁꯤꯗ ꯗ꯭ꯔꯒ ꯉꯥꯛꯇꯅꯤ꯫ ꯑꯩꯈꯣꯏ ꯃꯦꯗꯤꯁꯤꯟꯒꯁꯦ ꯗꯥꯛꯇꯔꯅ ꯄ꯭ꯔꯤꯁꯀ꯭ꯔꯥꯏꯕ ꯇꯧꯔ ꯆꯥꯔꯤꯁꯦ ꯗ꯭ꯔꯒ ꯃꯈꯜ ꯑꯃꯅꯦꯕ꯫ ꯑꯗꯨꯗꯤ ꯑꯩꯈꯣꯏꯅ ꯅꯥꯔꯛꯑꯀꯥꯟꯗ ꯁꯤ ꯍꯤꯗꯥꯛꯁꯤ ꯆꯥꯕ ꯌꯥꯏ, ꯁꯤ ꯇꯧꯕ ꯌꯥꯏ ꯊꯥꯕꯅꯦꯕ, ꯆꯥꯕ ꯌꯥꯔꯦꯕ, ꯑꯗꯨꯗꯤ ꯅꯥꯕ ꯐꯅꯕꯅꯦꯕ꯫ ꯑꯗꯨ ꯅꯠꯇꯕꯗ ꯏꯆꯝ ꯆꯝꯅ ꯑꯩꯈꯣꯏ ꯆꯥꯅꯔꯤꯀꯣ ꯑꯃ, ꯑꯗꯨꯒ ꯀꯔꯤꯅꯣ ꯍꯥꯏꯗ ꯗ꯭ꯔꯒꯁꯤꯗ ꯆꯤꯡꯉꯤꯁꯦ ꯑꯩꯈꯣꯏꯒꯤ ꯒꯟꯖꯥ, ꯑꯗꯩ ꯀꯩꯅꯤ, ꯋꯥꯔꯤꯕꯣꯕ, ꯍꯦꯔꯣꯏꯟ, ꯄꯥꯎꯗꯔ, ꯑꯗꯨꯗ ꯃꯌꯥꯝ ꯂꯩꯈ꯭ꯔꯦꯕ꯫ ꯁꯤꯁꯦ ꯀꯃꯥꯏꯅ ꯇꯧꯒꯦꯗ, ꯁꯨꯝꯕꯁꯤꯗꯤ ꯗꯥꯛꯇꯔꯅ ꯆꯥꯎꯅ ꯀꯩꯁꯨ ꯄ꯭ꯔꯤꯁꯀ꯭ꯔꯥꯏꯕ ꯇꯧꯗꯦꯕ꯫ ꯑꯗꯨꯒ ꯅꯥ ꯐꯕꯩ ꯄꯣꯠꯁꯨ ꯅꯠꯇꯦꯕ꯫ ꯃꯣꯏꯅ ꯃꯥꯡꯍꯜꯂꯤꯁꯦ ꯀꯩ ꯃꯥꯡꯍꯜꯂꯤ? ꯃꯤꯑꯣꯏꯕꯗ ꯕ꯭ꯔꯦꯟꯗꯁꯨ ꯐꯦꯃꯤꯂꯤ ꯃꯦꯟꯇꯦꯅꯦꯟꯁ ꯄꯨꯕ ꯉꯝꯃꯛꯇꯕꯗꯤ ꯈꯠꯅ ꯆꯩꯅꯕꯗꯒꯤ ꯅꯨꯄꯥꯗꯨꯒ ꯅꯨꯄꯤꯗꯨ ꯐꯨꯕ ꯆꯩꯕꯗꯒꯤ ꯁꯤꯗꯣꯛꯇꯅ ꯍꯥꯠꯇꯣꯛꯄꯤꯔꯒ ꯊꯣꯡ ꯌꯥꯟꯁꯤꯜꯂ ꯊꯝꯕꯤꯕ꯫ ꯁꯤ ꯀ꯭ꯔꯥꯏꯝ ꯑꯦꯒꯦꯟꯁ ꯋꯨꯃꯦꯟ ꯃꯈꯜ ꯑꯃꯅꯦꯕ ꯁꯤꯁꯨ꯫ ꯑꯗꯩ ꯐꯨꯕ ꯆꯩꯕ ꯇꯧꯕ, ꯑꯗꯒꯤ ꯅꯨꯄꯤ ꯃꯆꯥꯁꯤꯡꯁꯤ ꯑꯗꯨꯝ ꯇ꯭ꯔꯥꯐꯤꯀꯤꯡꯒ ꯇꯧꯕꯤꯕ, ꯍꯥꯏꯗꯤ ꯃꯄꯥꯟ ꯂꯝꯗ ꯑꯩꯈꯣꯏꯒꯤ ꯊꯕꯛꯀ ꯇꯧꯅꯤꯡꯕ ꯑꯉꯥꯡꯁꯤꯡ ꯏꯟꯈꯠꯂꯛꯏꯕꯁꯤꯡꯁꯤꯗ ꯑꯩ ꯊꯕꯛ ꯐꯪꯍꯟꯅꯤ ꯀꯥꯏꯅ ꯅꯨꯄꯤ ꯃꯆꯥ ꯒ꯭ꯔꯨꯞ ꯑꯃ ꯈꯣꯝꯃꯨ ꯀꯥꯏꯅ ꯁꯨꯃꯥꯏꯅ ꯑꯦꯖꯦꯟ ꯑꯃꯅ ꯃꯣꯏ ꯇ꯭ꯔꯥꯐꯤꯛ ꯇꯧꯔꯒ ꯄꯨꯕꯤꯔꯒ ꯃꯄꯥꯟ ꯂꯝꯗ ꯊꯕꯛꯇꯤ ꯄꯤꯕꯤꯗꯕ, ꯑꯗꯨ ꯑꯣꯟꯅ ꯇꯩꯅꯕꯗ ꯑꯔꯥꯟꯕ ꯂꯝꯕꯤꯗ ꯁꯤꯖꯤꯟꯅꯕ, ꯌꯣꯟꯊꯣꯛꯄ, ꯑꯗꯩ ꯀꯩ ꯇꯧꯕ, ꯁꯨꯝꯕꯁꯨ ꯃꯌꯥꯝ ꯅꯨꯄꯤ ꯃꯆꯥꯁꯤꯡꯁꯤꯁꯨ ꯊꯕꯛ ꯐꯪꯅꯤꯡꯕꯅꯤꯅ ꯃꯣꯏ ꯍꯔꯥꯎꯖꯗꯅ ꯇꯧꯗꯅ ꯑꯗꯨꯃꯥꯏꯅ ꯇꯧꯔ ꯆꯠꯄ, ꯁꯨꯝꯕꯒꯤ ꯅꯦꯠꯋꯥꯛ ꯌꯥꯝ ꯂꯩ꯫ ꯑꯗꯨꯅ ꯑꯗꯨꯝꯕꯗꯨ ꯀ꯭ꯔꯥꯏꯝ ꯑꯦꯒꯦꯟꯁ ꯋꯨꯃꯦꯟ, ꯃꯣꯏ ꯅꯨꯄꯤ ꯃꯆꯥꯁꯤꯡꯁꯤꯗ ꯇꯁꯦꯡꯅ ꯃꯣꯏ ꯀ꯭ꯔꯥꯏꯝ ꯃꯈꯜ ꯑꯃꯅꯦꯕ, ꯁꯤ ꯉꯥꯛꯇꯅꯦꯕ꯫ ꯑꯗꯒꯤ ꯐꯨꯕ ꯆꯩꯕ ꯗꯥꯛꯐꯝ ꯂꯩꯕꯇ ꯅꯠꯇꯕ, ꯑꯩꯈꯣꯏꯒꯤ ꯃꯦꯟꯇꯦꯜꯂꯤ, ꯍꯥꯏꯗꯤ ꯋꯥꯈꯜꯗ, ꯄꯨꯛꯅꯤꯡꯗ ꯅꯨꯡꯉꯥꯏꯍꯟꯗꯕ, ꯏꯀꯥꯏꯕ ꯄꯤꯕ,